ꯊꯝꯕꯤꯔꯒ ꯑꯩꯕꯨ ꯑꯍꯜ ꯑꯣꯏꯔꯕ ꯑꯩꯕꯨ ꯁꯤꯗ ꯏꯃꯥꯅ ꯑꯃꯨꯛꯇꯪ ꯌꯥꯎꯕꯤꯌꯨꯅ ꯍꯥꯏꯔꯛꯄꯁꯤꯗ ꯑꯩ ꯑꯁꯨꯛꯀꯤ ꯃꯇꯤꯛ ꯅꯨꯡꯉꯥꯏ ꯃꯤꯃꯥꯡ ꯑꯩ ꯁꯨꯃꯥꯏꯅ ꯋꯥ ꯉꯥꯡꯕꯗꯤ ꯍꯩꯖꯗꯕꯅꯤ ꯇꯁꯦꯡꯕꯒꯤꯗꯤ ꯂꯤꯂꯥꯒꯤ ꯁꯤꯅꯦꯃꯥꯒꯤ ꯗꯥꯏꯂꯣꯛ ꯑꯃ ꯇꯧ ꯑꯦꯛꯇꯤꯡ ꯇꯧ ꯍꯥꯏꯇꯥꯔꯒꯗꯤ ꯍꯅꯨꯕꯤꯁꯦ ꯃꯥꯒꯤ ꯉꯝꯖꯕ ꯇꯦꯂꯦꯟ ꯈꯔꯗꯤ ꯇꯧꯖꯕꯗꯤ ꯉꯝꯃꯤ ꯁꯨꯃꯥꯏꯅ ꯒꯥꯏꯁꯇ ꯊꯣꯛꯑꯒ ꯑꯩꯅ ꯋꯥ ꯉꯥꯡꯕꯒꯤ ꯁꯛꯇꯤꯗꯤ ꯑꯩꯒꯤ ꯏꯇꯤꯛ ꯏꯄꯥ ꯂꯩꯖꯗꯦ ꯑꯗꯨꯕꯨ ꯅꯣꯔꯠ ꯏꯁꯀꯤ ꯑꯣꯏꯅ ꯑꯍꯥꯟꯕ ꯐꯦꯁꯇꯤꯚꯦꯜ ꯍꯧꯗꯣꯔꯛꯄꯁꯦ ꯑꯁꯨꯛꯀꯤ ꯃꯇꯤꯛ ꯅꯨꯡꯉꯥꯏ ꯃꯊꯪ ꯆꯍꯤ ꯈꯨꯗꯤꯡꯒꯤ ꯉꯁꯤꯒꯤ ꯑꯩꯒꯤ ꯃꯅꯤꯄꯨꯔ ꯏꯔꯝꯗꯝꯒꯤ ꯅꯨꯡꯁꯤꯖꯔꯕ ꯏꯆꯥꯁꯤꯡ ꯁꯛꯅꯥꯏꯔꯕ ꯐꯤꯂꯝ ꯃꯦꯀꯔ ꯂꯩꯔꯤꯕ ꯃꯌꯥꯝꯁꯤꯅ ꯃꯊꯪ ꯄꯨꯊꯣꯛꯄꯤꯔꯛꯇꯅ ꯉꯁꯤꯒꯤ ꯑꯁꯤꯒꯨꯝꯕ ꯆꯥꯎꯕ ꯐꯦꯁꯇꯤꯚꯦꯜ ꯑꯃ ꯁꯤꯜꯂꯛꯄꯁꯦ ꯃꯊꯪ ꯆꯍꯤꯗꯁꯨ ꯍꯦꯟꯅ ꯄꯥꯛ ꯆꯥꯎꯅ ꯃꯥꯏ ꯄꯥꯛꯅ ꯏꯔꯝꯗꯝ ꯃꯅꯤꯄꯨꯔꯒꯤꯗꯃꯛꯇ ꯑꯐꯕ ꯋꯥꯈꯜꯂꯣꯟ ꯑꯐꯕ ꯉꯁꯤꯒꯤ ꯈꯨꯟꯅꯥꯏꯁꯤꯗ ꯄꯨꯊꯣꯛꯄꯤꯔꯛꯎ ꯍꯥꯏꯕꯁꯦ ꯑꯍꯜ ꯑꯣꯏꯔꯕ ꯃꯃꯥ ꯑꯩꯅ ꯉꯁꯤ ꯏꯆꯥꯁꯤꯡꯒꯤ ꯃꯐꯝꯗ ꯃꯁꯤ ꯍꯥꯏꯖꯕ ꯅꯠꯇꯅ ꯑꯩ ꯀꯔꯤꯁꯨ ꯍꯥꯏꯖꯅꯤꯡꯉꯥꯏ ꯂꯩꯇꯦ ꯑꯗꯨꯅ ꯍꯦꯟꯅ ꯆꯥꯎꯈꯠꯄ ꯅꯨꯡꯉꯥꯏꯕ ꯑꯐꯕ ꯑꯩꯒꯤ ꯏꯔꯝꯗꯝ ꯄꯤꯛꯈ꯭ꯔꯕ ꯃꯅꯤꯄꯨꯔꯁꯤꯒꯤꯅꯦ ꯃꯥꯂꯦꯝꯒꯤ ꯊꯥꯛꯇ ꯉꯁꯤꯗꯤ ꯈ꯭ꯋꯥꯏꯗꯒꯤ ꯆꯥꯎꯕ ꯈ꯭ꯋꯥꯏꯗꯒꯤ ꯃꯄꯨꯡ ꯐꯥꯕ ꯃꯩꯇꯩ ꯃꯆꯥ ꯑꯃ ꯑꯣꯏꯕꯒꯤ ꯊꯧꯅꯥ ꯏꯟꯖꯦꯟ ꯄꯔꯐꯣꯔꯃꯦꯟꯁꯇꯣ ꯃꯥꯒꯤ ꯑꯦꯛꯇꯤꯡꯗꯣ ꯃꯥꯒꯤ ꯈꯨꯗꯤꯡꯃꯛꯇꯣ ꯄꯔꯐꯣꯔꯃꯦꯟꯁ ꯈꯨꯗꯤꯡꯃꯛꯇ ꯑꯩꯒꯤ ꯏꯔꯝꯗꯝ ꯃꯅꯤꯄꯨꯔꯁꯤ ꯋꯥꯠꯇꯦ ꯍꯥꯏꯕꯁꯦ ꯃꯁꯤꯒꯤ ꯄꯥꯡꯒꯜ ꯊꯧꯅꯥꯒ ꯂꯣꯏꯅꯅ ꯄꯨꯊꯣꯛꯄꯤꯔꯛꯎ ꯍꯥꯏꯕꯁꯦ ꯑꯩꯅ ꯉꯁꯤ ꯑꯩꯒꯤ ꯏꯔꯝꯗꯝꯒꯤ ꯅꯨꯡꯁꯤꯔꯕ ꯏꯆꯥ ꯏꯁꯨ ꯈꯨꯟꯅꯥꯏꯁꯤꯒꯤ ꯃꯇꯦꯡ ꯂꯩꯅ ꯃꯥꯂꯦꯝꯁꯤꯒꯤ ꯊꯥꯛꯇ ꯄꯨꯈꯠꯂꯛꯏꯕ ꯁꯥꯟꯅꯕꯗꯅꯤ ꯈꯪꯗꯦ ꯐꯤꯂꯝꯗꯅꯤ ꯈꯪꯗꯦ ꯊꯤꯌꯦꯇꯔꯗꯅꯤ ꯈꯪꯗꯦ ꯈꯨꯗꯤꯡꯃꯛꯇ ꯑꯩ ꯏꯔꯝꯗꯝ ꯃꯅꯤꯄꯨꯔꯒꯤ ꯏꯃꯥ ꯂꯩꯕꯥꯛꯀꯤ ꯃꯆꯥ ꯃꯄꯥꯔꯤ ꯃꯃꯣꯝꯁꯤꯡꯁꯦ ꯑꯋꯥꯠꯄ ꯂꯩꯇꯕ ꯏꯆꯥ ꯏꯁꯨꯁꯤꯡꯁꯦ ꯉꯁꯤꯗꯤ ꯄꯥꯡꯒꯜ ꯊꯧꯅꯥꯒ ꯂꯣꯏꯅꯅ ꯃꯇꯦꯡ ꯂꯩꯅ ꯆꯍꯤ ꯈꯨꯗꯤꯡꯒꯤ ꯃꯅꯤꯄꯨꯔꯗ ꯁꯤꯒꯨꯝꯕ ꯇꯦꯂꯦꯟ ꯂꯩꯔꯕ ꯄꯣꯠꯊꯣꯛ ꯀꯌꯥ ꯐꯤꯂꯝ ꯀꯌꯥ ꯄꯨꯊꯣꯛꯄꯤꯔꯛꯎ ꯍꯥꯏꯕꯁꯦ ꯃꯁꯤ ꯍꯥꯏꯔꯒ ꯑꯍꯜ ꯑꯣꯏꯔꯕ ꯏꯃꯥꯅ ꯏꯆꯥꯁꯤꯡꯒꯤ ꯃꯐꯝꯗ ꯑꯃꯨꯛꯀꯁꯨ ꯍꯟꯅ ꯈꯨꯔꯨꯝꯖꯒꯦ ꯍꯦꯟꯅ ꯄꯥꯛ ꯆꯥꯎꯅ ꯄꯨꯊꯣꯛꯄꯤꯔꯛꯄ ꯑꯣꯏꯕꯤꯌꯨ ꯏꯃꯥꯁꯤ ꯍꯥꯏꯔꯒ ꯃꯇꯥꯡꯁꯤꯗ ꯂꯣꯏꯁꯤꯟꯖꯒꯦ Tagacho Pondukcheri Ngasigi Chatazariba Skulda Buktaw X Film Festival Gi Hokdopagi Thawrokda Guest of Honor Oina Lexin Bidi Sagnaibi Artist Haizu Tare Masuzuna Television Haiba Tare Mamal Yamba Wapam Macha Sena Hawragliba Singa Pinod Ama Bibiramba Kitamaka Since the luxury of Simon Sinjaraga, Mamukan and Tarjo Punducheri. Matangasri, Nasigisun Batatazariba, Buktaw X Film Festival, the Hotopuki Torunda, Taurumapu winner, Linkshin Bidiba, Kaikum Nazariba, renowned filmmaker and cultural activist, Mingwin Hagacharabada, Sri Nintoja Chabu, Taurumasiga Marile, and Taurumapugi, Warul Karadan Tabirana by Halice. Sena Nasigi opening ceremony. First, Buktaw X Film Festival. Buktaw X Filmmaking Contest ki prizes ni Topagi Thorum Boinana Buktaw X Film Festival Sigi extension Boina Hayeng Dagi Chata Bigadoriba Sidagin open to Biriba Nordic Film Festival ki Thorum Sida Gahan Biba Pangbiba Aduga Todoka Asi Sarkomoina Agonda function Sigi